ꯃꯃꯥꯍꯣꯏꯁꯨ ꯇꯧꯔꯤ꯫ ꯁꯤꯅ ꯆꯦꯃꯤ ꯃꯃꯥꯒ ꯃꯃꯥꯒ꯫ ꯁꯤ ꯃꯌꯥꯝꯁꯦ ꯑꯩꯈꯣꯏꯅ ꯇꯛꯑꯦ, ꯍꯧꯖꯤꯛ ꯇꯛꯀꯗꯕ ꯈꯛꯇꯪ ꯋꯥꯠꯂꯤ꯫ ꯁꯤꯗꯩꯁꯤꯗ ꯍꯋꯥꯏ ꯊꯣꯡꯉꯅꯤ, ꯑꯗꯨꯒ ꯁꯤꯅ ꯇꯟꯒꯤ꯫ ꯁꯤꯅ ꯆꯅꯝ ꯂꯩꯔꯦ, ꯍꯋꯥꯏ ꯊꯣꯡꯕꯩ꯫ ꯁꯣꯝꯗ ꯍꯥꯡꯗꯣꯛꯄ꯫ ꯄꯨꯊꯕꯅꯤꯗꯣ꯫ ꯁꯦ ꯃꯣꯇꯣꯔ ꯂꯩꯔꯦ꯫ ꯁꯦ ꯈꯥꯃꯦꯟ ꯑꯁꯤꯟꯕꯤ ꯉꯧꯔꯤ, ꯆꯅꯝ, ꯃꯦꯊꯤ ꯀꯩꯀꯥ ꯍꯥꯞꯄꯦ, ꯄꯥꯁꯄꯨꯔꯟ꯫ Hi guys, welcome back to my channel. ꯑꯗꯣ ꯉꯁꯤꯗꯤ ꯕꯥꯔꯗꯦ ꯂꯩꯌꯦ, ꯑꯗꯣ ꯕꯥꯔꯗꯦꯒꯤ ꯀꯩꯀꯩ ꯊꯣꯡ ꯊꯥꯛꯇꯅ ꯇꯧꯅꯔꯤ꯫ ꯕꯥꯃꯣꯟ ꯅꯨꯄꯤꯅ ꯊꯣꯡꯉꯤ꯫ ꯕꯥꯃꯣꯟ ꯅꯨꯄꯤ꯫ ꯕꯥꯃꯣꯟ ꯅꯨꯄꯤꯅ ꯊꯣꯡꯉꯤ꯫ ꯑꯩꯒꯤ ꯍꯋꯥꯏꯁꯦ ꯈꯔ ꯈꯔꯗꯤ ꯄꯤꯇꯤ ꯄꯤꯇꯤ ꯇꯧꯔꯦ꯫ ꯑꯗꯨ ꯈꯤꯇꯪ ꯈꯤꯇꯪꯗꯤ ꯄꯤꯇꯤ ꯄꯤꯇꯤ ꯇꯧꯔꯦ꯫ ꯑꯗꯣ ꯃꯌꯥꯝ ꯑꯩꯒꯤ ꯆꯦꯅꯦꯜꯁꯦ ꯁꯕꯁꯀ꯭ꯔꯥꯏꯕ ꯇꯧꯗꯕ ꯌꯥꯎꯔꯒꯗꯤ ꯇꯧꯁꯤꯟꯕꯤꯔꯝꯃꯣ꯫ ꯑꯩꯁꯦ ꯍꯩꯌꯦ꯫ ꯐꯥꯎꯗꯣꯏꯅꯤ, ꯐꯥꯎꯗꯣꯏꯅꯤ, ꯌꯨꯇꯨꯕ ꯂꯥꯛꯇꯣꯏꯅꯤ꯫ ꯐꯖꯔꯦ, ꯑꯖꯥ꯫ ꯑꯣꯏ, ꯃꯩ ꯄꯤꯃ꯫ ꯑꯣꯏ, ꯃꯃꯥ꯫ ꯑꯣꯏ꯫ ꯁꯤ ꯑꯝꯇ ꯊꯝꯈꯣ꯫ ꯊꯝꯈꯣ ꯆꯠꯂꯁꯦ꯫ ꯑꯩ ꯊꯣꯡ ꯌꯥꯗꯦ꯫ ꯑꯣꯏꯌꯥ꯫ ꯉꯝꯖꯕ꯭ꯔꯣ ꯅꯣꯏ? ꯑꯩ ꯎꯗ꯭ꯔꯣ? ꯈꯔ ꯊꯥꯖꯤꯜꯂꯤꯕꯣ? ꯃꯆꯨ ꯋꯥꯠꯂꯤ ꯃꯥꯜꯂꯦ, ꯅꯠꯇ꯭ꯔꯥ? ꯁꯤꯒꯤꯗꯣ ꯍꯥꯞꯄꯣ꯫ ꯉꯥꯏꯈꯣ, ꯍꯥꯞꯀꯦ꯫ ꯍꯥꯎꯒꯗꯧ ꯃꯥꯟꯗꯦꯔꯥ? ꯂꯣꯏ꯫ ꯁꯤꯁꯦ ꯁꯤꯒꯩꯁꯤꯗ ꯈꯔ ꯀꯥꯝꯃꯅꯤ꯫ ꯃꯨꯟꯗ꯭ꯔꯦ꯫ ꯅꯠꯇꯦꯍꯦ ꯅꯪꯁꯨ꯫ ꯃꯍꯤ ꯈꯛꯇꯪ ꯋꯥꯠꯀꯗꯧꯅꯤ꯫ ꯌꯥꯅꯤ, ꯑꯂꯨ ꯍꯥꯞꯄꯁꯨ, ꯑꯂꯨ ꯈꯣꯏ ꯅꯠꯇ꯭ꯔꯣ? ꯑꯂꯨ ꯈꯣꯏ ꯅꯠꯇ꯭ꯔꯣ? ꯈꯪꯗꯦ꯫ ꯑꯂꯨ ꯀꯅꯥꯅꯣ? ꯑꯂꯨ ꯈꯤꯇꯪ ꯍꯥꯞꯄꯗꯤ ꯑꯂꯨ ꯑꯂꯨ ꯀꯗꯥꯏ? ꯃꯣꯇꯣꯔꯁꯦ ꯈꯤꯇꯪ ꯃꯨꯟꯗ꯭ꯔꯦ, ꯑꯗꯨꯅ ꯁꯤ ꯑꯩ ꯀꯥꯝꯊꯣꯛꯑꯒꯅꯦ ꯁꯤꯁꯦ ꯍꯥꯞꯆꯤꯟꯒꯦꯕ꯫ ꯑꯗꯨꯒꯤ꯫ ꯑꯉꯧꯕ ꯂꯣꯏꯔꯕꯣ, ꯑꯉꯧꯕ? ꯂꯣꯏꯗ꯭ꯔꯤꯕꯣ? ꯀꯨꯀꯔꯅ ꯃꯨꯜꯂ ꯅꯠꯇ꯭ꯔꯣ? ꯑꯅꯤ ꯑꯍꯨꯝ ꯂꯧꯔ ꯊꯥꯡꯗꯔꯣ꯫ ꯅꯠꯇꯦ, ꯀꯥꯝꯃꯤ, ꯀꯥꯝꯃꯤ꯫ ꯃꯨꯜꯂꯝꯗꯦ ꯈꯛꯇꯪ꯫ ꯑꯋꯥꯕꯗꯤ ꯑꯗꯨꯝ ꯂꯧꯗ꯭ꯔꯣ? ꯑꯋꯥꯕꯗꯤ ꯑꯗꯨꯝ ꯂꯧꯗ꯭ꯔꯣ? ꯆꯤꯆꯦ ꯃꯤꯗ ꯂꯧꯊꯣꯔꯛꯑꯣ꯫ ꯉꯥꯏꯈꯣ ꯗꯣꯟꯆꯥ꯫ ꯑꯩ ꯀꯜꯂꯦꯕ ꯅꯣꯏꯕꯨ꯫ ꯀꯥꯞꯈꯠꯄ ꯁꯪꯗꯔꯦꯅꯦ꯫ ꯌꯥꯝ ꯉꯥꯡꯅꯩꯌꯦ ꯅꯣꯏꯁꯦ꯫ ꯑꯩꯅ ꯃꯣꯃꯣꯟ ꯑꯝꯇ ꯉꯥꯏꯈꯣ, ꯑꯝꯇ ꯉꯥꯏꯈꯣ, ꯑꯝꯇ ꯉꯥꯏꯈꯣ꯫ ꯁꯤ ꯑꯅꯤꯁꯤꯅ ꯍꯧꯔꯤꯕ꯫ ꯊꯥꯡ ꯑꯝꯇ ꯊꯦꯠꯄꯅꯤꯗꯣ꯫ ꯍꯩꯖꯤꯜꯂꯛꯀꯅꯤ ꯏꯕꯦꯝꯃ꯫ ꯌꯦꯟꯕ ꯍꯧꯔꯗ꯭ꯔꯥ? ꯑꯣ, ꯍꯤꯟꯖꯥꯡ ꯂꯣꯏꯗ꯭ꯔꯤ꯫ ꯍꯤꯟꯖꯥꯡ ꯂꯣꯏꯗ꯭ꯔꯤ꯫ ꯆꯤꯆꯦ ꯏꯕꯦꯝꯃ, ꯀꯥꯝꯈꯠꯄꯗꯣ ꯑꯣꯟꯊꯣꯛꯎꯅꯦ ꯑꯝꯇ꯫ ꯀꯥꯝꯈꯠꯄꯗꯣ ꯑꯣꯟꯊꯣꯛꯎꯅꯦ꯫ ꯃꯈꯥꯗꯣ ꯀꯥꯗꯣꯔꯦ꯫ ꯑꯣ, ꯁꯤꯂꯤꯟꯗꯔ ꯀꯣꯟꯕꯗꯣ ꯌꯦꯁ꯫ ꯇꯟ ꯑꯃ ꯅꯦꯠꯁꯜꯂꯛꯏꯕ ꯍꯥꯏꯅꯦ꯫ ꯇꯟ ꯑꯝꯇ ꯌꯦꯡꯍꯧꯒꯦ꯫ ꯌꯦꯁ, ꯑꯌꯥ, ꯁꯤꯁꯦ ꯀꯩ ꯃꯥꯜꯂꯤ? ꯁꯤꯗ ꯂꯩꯔꯤꯅꯦ ꯇꯟ꯫ ꯑꯝꯇ ꯆꯠꯀꯦ꯫ ꯑꯣ, ꯍꯤꯟꯖꯥꯡꯁꯨ ꯁꯧꯔꯝꯃꯤ꯫ ꯑꯩ ꯁꯤ ꯇꯦꯡꯀꯣꯠ ꯑꯃ ꯂꯩꯍꯧꯕꯗꯣ ꯃꯥꯡꯉꯝꯃꯦꯅꯦ꯫ ꯑꯩ ꯁꯤ ꯊꯝꯃꯝꯃꯦꯅꯦ꯫ ꯑꯌꯥ, ꯑꯌꯥ, ꯁꯤꯗꯤ ꯀꯃꯥꯏꯅ ꯇꯧꯅꯤ? ꯑꯝꯇ, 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 ꯑꯝꯇ꯫ ꯅꯪ ꯄꯥꯏꯅꯨꯀꯣ꯫ ꯊꯨꯅ ꯂꯦꯞꯆꯔꯒꯦ꯫ ꯄꯥꯖꯣ꯫ ꯄꯤꯔꯣ, ꯄꯤꯔꯣ, ꯄꯤꯔꯣ꯫ ꯁꯦ, ꯁꯦ, ꯂꯥꯎ, ꯂꯥꯎ꯫ ꯍꯩ꯫ ꯁꯤꯅ ꯄꯥꯔꯇꯤ ꯃꯆꯥ ꯑꯃ꯫ ꯑꯩ ꯎꯗꯦ ꯅꯣꯏꯁꯦ꯫ ꯁꯤꯅ ꯂꯩꯁꯥꯕꯤ ꯃꯆꯥꯁꯤꯡꯒꯤ꯫ ꯋꯥꯔꯤꯗꯣ ꯑꯩꯈꯣꯏ ꯌꯥꯎꯗꯣꯏꯅꯦ꯫ ꯌꯥꯔꯕ? ꯑꯣ, ꯅꯣꯏ ꯕꯦꯂꯨꯟ ꯄꯥꯏꯕ ꯅꯣꯏ ꯊꯦꯜꯂꯛꯎ ꯑꯗꯨꯃꯥꯏꯅ꯫ ꯊꯥꯡꯒꯠꯂꯛꯎ ꯅꯈꯨꯠꯇꯣ꯫ ꯃꯈꯨꯠꯇꯣ ꯊꯥꯡꯒꯠꯂꯛꯎ, ꯕꯦꯂꯨꯟ ꯄꯥꯏꯌꯨ ꯃꯅꯤꯡꯗ꯫ ꯕꯦꯂꯨꯟ ꯄꯥꯏꯕ ꯀꯥꯡꯕꯨ ꯊꯥꯡꯒꯠꯂꯛꯎ꯫ ꯌꯦꯁ, ꯌꯦꯁ, ꯌꯥꯔꯦ, ꯌꯥꯔꯦ, ꯌꯥꯔꯦ꯫ ꯌꯥꯔꯦ, ꯌꯥꯔꯦ, ꯌꯥꯔꯦ꯫ ꯀꯥꯝꯃꯣ, ꯀꯥꯝꯃꯣ꯫ ꯐꯨ ꯀꯥꯝꯃꯣ, ꯆꯥꯊꯣꯛꯄꯤꯁꯦ, ꯐꯨ ꯀꯥꯝꯃꯣ꯫ ꯃꯃꯥꯅ ꯀꯥꯝꯕ꯭ꯔꯣ, ꯃꯃꯥꯅ ꯀꯥꯝꯕ꯭ꯔꯣ? Happy birthday to you. Happy birthday to you. ꯑꯣ, ꯌꯥꯔꯦ, ꯌꯥꯔꯦ꯫ ꯑꯣꯏꯃꯥ, ꯑꯣꯏꯃꯥ, ꯑꯩ ꯂꯣꯏꯔꯦ꯫ ꯑꯣꯏꯃꯥ, ꯑꯣꯏꯃꯥ, ꯑꯣꯏꯃꯥ꯫ ꯑꯩ ꯃꯥꯡꯁꯤꯗ ꯂꯣꯏ ꯊꯨꯒꯥꯏꯈꯔꯦ꯫ ꯑꯃ ꯂꯩꯍꯧꯔꯦ, ꯑꯃ ꯂꯩꯍꯧꯔꯦ꯫ ꯅꯪ꯫ ꯀꯩꯅꯣꯅꯦ? ꯀꯦꯃꯦꯔꯥꯁꯦ꯫ ꯃꯌꯥꯝ ꯂꯥꯡꯕꯒ ꯀꯩꯝꯐꯥꯎ ꯍꯥꯏꯗꯦꯅꯦ꯫ ꯇꯧ꯫ ꯂꯥꯏꯔꯤꯛ ꯍꯩꯔꯣ꯫ ꯀꯧ, ꯀꯧ꯫ ꯃꯃꯥꯗ ꯑꯗꯨ ꯃꯥꯏ ꯃꯈꯨꯠꯇ ꯇꯧꯔꯒ ꯃꯄꯥꯗ ꯀꯧꯍꯜꯂꯣ꯫ ꯈꯔ ꯈꯔ ꯏꯟꯅꯔꯣ꯫ ꯃꯃꯥꯗ, ꯃꯃꯥꯗ, ꯃꯃꯥꯗ ꯑꯝꯇ꯫ ꯇꯨ ꯄꯄꯥꯗꯁꯨ, ꯄꯄꯥꯗꯁꯨ꯫ ꯃꯥ ꯃꯤꯁꯤꯡꯁꯦ ꯎꯕꯗ ꯉꯛꯈ꯭ꯔꯦ꯫ ꯉꯛꯈ꯭ꯔꯦ ꯃꯥ꯫ ꯌꯥꯏ, ꯌꯥꯏ, ꯊꯥꯡꯉꯣ꯫ ꯁꯦ, ꯁꯦ, ꯁꯦ꯫ Happy birthday to you. ꯁꯦ, ꯁꯦ꯫ ꯄꯥꯏꯗꯧꯔꯣ, ꯄꯥꯏꯗꯧꯔꯣ꯫ ꯄꯥꯏꯗꯧꯔꯣ꯫ ꯄ꯭ꯂꯦꯠ ꯑꯃ ꯄꯨꯔꯛꯑꯣ, ꯄ꯭ꯂꯦꯠ꯫ ꯉꯥꯏꯈꯣ, ꯉꯥꯏꯈꯣ, ꯉꯥꯏꯈꯣ꯫ ꯑꯩ ꯃꯈꯨꯠꯇ ꯅꯝꯁꯤꯟꯒꯦ꯫ ꯉꯥꯏꯈꯣ, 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 ꯉꯥꯏꯈꯣ꯫ ꯃꯥꯏ ꯏꯟꯅꯔꯦ ꯌꯦꯡꯉꯣ, ꯃꯥꯏ ꯏꯟꯅꯔꯦ ꯌꯦꯡꯉꯣ꯫ ꯑꯩ ꯃꯈꯨꯠꯇ ꯆꯪꯍꯜꯂꯣ, ꯃꯈꯨꯠꯇ ꯆꯪꯍꯜꯂꯣ꯫ ꯁꯦ ꯄꯥꯏꯔꯣ, ꯁꯦ ꯄꯥꯏꯔꯣ꯫ ꯑꯣ, ꯕꯦꯒꯇꯨꯗ ꯍꯥꯞꯄꯜꯂꯣ, ꯃꯥꯏ ꯀꯩꯅꯣꯗ ꯍꯥꯞꯄꯜꯂꯣ, ꯅꯪ ꯈꯥꯎꯗ ꯍꯥꯞꯄꯣ꯫ ꯕꯦꯒꯁꯤꯗ ꯍꯥꯞꯆꯜꯂꯣ, ꯕꯦꯒꯁꯤꯗ ꯍꯥꯞꯆꯜꯂꯣ꯫ ꯇꯥꯈ꯭ꯔꯦ꯫ ꯇꯥꯔꯦ, ꯅꯝꯁꯤꯟꯈꯣ ꯂꯣꯏꯅ꯫ ꯕꯦꯒꯇꯨꯗ ꯍꯥꯞꯄꯜꯂꯣ꯫ ꯑꯣ, ꯑꯗꯨꯃꯥꯏꯅ ꯍꯥꯞꯄꯜꯂꯣ꯫ ꯀꯩꯁꯨ ꯀꯥꯏꯗꯦ, ꯀꯩꯁꯨ ꯀꯥꯏꯗꯦ꯫ ꯁꯦ, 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 ꯆꯥꯔꯣ, ꯁꯦ꯫ ꯆꯪꯁꯤꯜꯂꯣ, ꯆꯪꯁꯤꯜꯂꯣ꯫ ꯁꯦ, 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 ꯁꯦ꯫ ꯁꯤ ꯑꯝꯇ ꯍꯥꯞꯄꯜꯂꯣ, ꯁꯦ꯫ ꯁꯦ, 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 ꯁꯦ꯫ ꯁꯤ ꯑꯝ ꯊꯝꯃꯨꯅꯦ꯫ ꯃꯥꯏ ꯁꯤ ꯀꯩꯅꯣ ꯇꯧꯕꯤꯒꯤꯅꯦ꯫ ꯁꯤ ꯀꯩꯅꯣ ꯇꯧ ꯂꯣꯏꯔꯗꯤ꯫ ꯑꯩꯈꯣꯏꯁꯨ ꯒꯤꯐ ꯄꯤꯔꯒꯦ꯫ Happy birthday to you. ꯕꯣꯕꯣꯛꯅ ꯄꯤꯔꯦ꯫ ꯃꯥ ꯄꯥꯏꯁꯤꯗꯤ ꯄꯥꯏꯌꯦ, ꯏꯃꯥ ꯁꯤꯗꯤ ꯄꯥꯏꯌꯦ꯫ ꯄꯩꯁꯥꯗꯣ ꯅꯪ ꯍꯥꯞꯆꯟꯈ꯭ꯔꯣ ꯑꯗꯨꯗ, ꯕꯦꯒꯇꯨꯗ꯫ ꯑꯦ, ꯀꯦꯛꯇ ꯆꯪꯉꯦ, ꯀꯦꯛꯇ ꯆꯪꯉꯦ꯫ Happy birthday. ꯑꯦ, ꯀꯦꯛꯇ ꯂꯣꯏ ꯆꯪꯉꯦ꯫ Thank you. Thank you. ꯃꯤꯅ ꯄꯨꯟꯁꯤ ꯀꯅꯥꯝ ꯍꯥꯏꯕꯤꯗꯦ꯫ ꯁꯦ, ꯁꯦ, ꯁꯦ꯫ ꯄꯥꯏ, ꯄꯥꯏ, ꯄꯥꯏ꯫ ꯅꯈꯨꯠꯇ ꯄꯥꯏ, ꯁꯦ꯫ ꯁꯦ, ꯁꯦ꯫ ꯅꯥꯅꯤ, ꯅꯥꯅꯤ, ꯀꯩꯅꯣꯅꯦ? ꯌꯥꯝ ꯀꯟꯅ ꯆꯤꯛꯀꯅꯨꯅꯦ꯫ ꯇꯟ ꯍꯧꯕ ꯂꯣꯏꯔꯝꯗ꯭ꯔꯤ ꯍꯧꯖꯤꯛꯐꯥꯎ꯫ ꯀꯩꯅꯣ? ꯀꯦꯛ ꯑꯝꯇ ꯀꯛꯊꯣꯛꯁꯤ꯫ ꯏꯁ, ꯌꯥꯗ꯭ꯔꯦ ꯁꯤꯗꯤ꯫ ꯑꯁ, ꯁꯤꯗꯤ꯫ ꯀꯩꯅꯣ ꯇꯧꯔꯦꯀꯣ꯫